ꯋꯥꯗꯤ ꯇꯝꯊꯤꯕ ꯁꯥꯗ ꯍꯦꯟꯅ ꯇꯝꯊꯤ ꯍꯥꯏꯅꯔꯤꯕꯅꯤ꯫ ꯍꯦꯟꯔꯤ ꯁꯥ ꯑꯃꯒꯨꯝꯅ ꯅꯤꯁꯥꯒꯤ ꯃꯌꯥꯏꯅ ꯊꯣꯛꯂꯤꯕ ꯊꯧꯗꯣꯛ ꯃꯌꯥꯝꯁꯤꯒ ꯇꯁꯦꯡꯅ ꯑꯉꯥꯎꯕ ꯍꯥꯏꯗꯨ ꯑꯣꯏꯔꯦ꯫ ꯁꯣꯝꯗꯅ ꯄꯤꯛꯇ꯭ꯔꯨ ꯃꯁꯥꯗꯨ ꯀꯤꯕꯅ ꯍꯦꯟꯃꯟꯈꯤꯕꯅ ꯒ꯭ꯌꯥꯟꯒ ꯇꯥꯗ ꯃꯔꯣꯜ ꯊꯣꯛꯇꯕ ꯑꯃꯒꯨꯝꯅ ꯇꯨꯃꯤꯟꯅ ꯃꯁꯥ ꯇꯥꯁꯤꯜꯂ ꯂꯩ꯫ ꯋꯥ ꯉꯥꯡꯕꯁꯨ ꯑꯃꯠꯇ ꯉꯝꯃꯛꯇ꯭ꯔꯦ, ꯈꯨꯝꯂꯛꯇ꯭ꯔꯦ꯫ ꯂꯩꯅꯥꯒꯤ ꯃꯃꯥꯅ ꯏꯁꯤꯡ ꯈꯔ ꯄꯤ꯫ "ꯄꯤꯛꯇ꯭ꯔꯣ, ꯁꯦ ꯁꯦ, ꯊꯛꯆꯤꯜꯂꯨ꯫ ꯂꯩꯅꯥꯁꯨꯅꯦ ꯁ꯭ꯀꯨꯜ ꯍꯜꯂꯛꯑꯅꯤ꯫ ꯅꯪ ꯀꯔꯤꯝꯇ ꯈꯟꯒꯅꯨꯀꯣ꯫ ꯁꯦ ꯁꯦ, ꯃꯃꯥ ꯑꯩꯈꯣꯏ ꯃꯌꯥꯝ ꯂꯩꯔꯤꯁꯤꯗꯤ꯫" ꯄꯤꯛꯇ꯭ꯔꯨ ꯏꯁꯤꯡꯗꯣ ꯊꯛꯏ, ꯑꯗꯨꯒ ꯃꯁꯥꯗꯣ ꯏꯪꯊꯕꯗꯤ ꯉꯝꯗ꯭ꯔꯦ, ꯃꯥꯒꯤ ꯃꯤꯠꯇ ꯎꯍꯩꯗꯕ ꯇꯥꯍꯩꯗꯕ ꯀꯌꯥꯁꯤꯡꯗꯨꯅ꯫ "ꯅꯠꯇꯦ, ꯃꯗꯨꯕꯨ ꯉꯥꯎꯔꯕ꯭ꯔꯥ ꯍꯥꯏꯕꯅꯤ? ꯃꯤꯒꯤ ꯁꯦꯜ ꯄꯥꯏꯕ ꯃꯆꯥꯁꯤꯡꯒ ꯃꯥꯟꯅꯗꯅ ꯇꯧꯔꯤꯕꯁꯦ꯫ ꯍꯧꯖꯤꯛ ꯐꯠꯇ ꯅꯨꯡꯗ ꯊꯣꯛꯂꯒꯅ ꯀꯅꯥ ꯂꯩꯒꯦ? ꯅꯪ ꯃꯥ ꯅꯠꯇꯅ꯫ ꯑꯇꯇꯥꯏ ꯑꯣꯏꯔꯛꯅꯕ ꯒ꯭ꯌꯥꯟ ꯌꯥꯎꯃꯟꯗꯦꯗ꯫ ꯃꯥꯅꯦ ꯈꯔ ꯋꯥꯔꯛꯍꯟꯗꯕ ꯌꯥꯗ꯭ꯔꯦ, ꯀ꯭ꯂꯕꯀꯤ ꯃꯤ ꯇꯥꯛꯂꯒ꯫" ꯄꯤꯛꯇ꯭ꯔꯨ ꯀꯞꯄꯗ ꯅꯠꯇꯅ ꯋꯥꯍꯩ ꯑꯃꯠꯇ ꯉꯥꯡꯈꯤꯗ꯭ꯔꯦ꯫ ꯂꯩꯅꯥꯁꯨ ꯁ꯭ꯀꯨꯜ ꯍꯜꯂꯛꯄꯒ ꯀꯥ ꯃꯅꯨꯡ ꯆꯪꯁꯤꯜꯂꯛꯏ꯫ ꯄꯤꯛꯇ꯭ꯔꯨꯒꯤ ꯃꯇꯧ ꯎꯕꯗ ꯃꯥꯅꯁꯨ ꯊꯦꯝꯖꯤꯟꯕꯤ꯫ "ꯀꯩꯝꯇ ꯈꯟꯒꯅꯨꯁꯦ, ꯑꯩꯈꯣꯏ ꯃꯌꯥꯝ ꯂꯩꯔꯤꯁꯤꯗꯤ꯫" "ꯗꯗꯥꯗꯣ ꯍꯧꯖꯤꯛ ꯀꯩꯗꯧꯔꯝꯅꯤ ꯃꯥ?" "ꯀꯩꯁꯨ ꯇꯧꯔꯣꯏ ꯃꯁꯦ, ꯗ꯭ꯔꯦꯁ ꯍꯣꯡꯉꯨ꯫ ꯇꯞꯅ ꯏꯪꯊꯔꯒꯅꯦ ꯐꯖꯅ ꯕꯕꯥ ꯑꯩꯈꯣꯏ ꯋꯥꯔꯤ ꯁꯥꯍꯟꯒꯦ꯫" "ꯂꯩꯅꯥ, ꯗꯗꯥꯅ ꯇꯧꯔꯤꯁꯦ ꯑꯩ ꯀꯩ ꯍꯥꯏꯗꯣꯏꯅꯣ ꯈꯪꯗ꯭ꯔꯦ꯫ ꯇꯁꯦꯡꯅꯃꯛ ꯑꯁꯨꯝꯅ ꯑꯗꯨꯝ ꯇꯧꯈꯤꯗꯣꯔꯕ꯭ꯔꯥ? ꯑꯩ ꯌꯥꯝ ꯄꯥꯈꯠꯂꯦ꯫" ꯃꯈꯣꯏꯅ ꯐꯅ ꯊꯦꯝꯅꯧꯅ ꯍꯣꯠꯅꯔꯕꯁꯨ ꯄꯤꯛꯇ꯭ꯔꯨ ꯃꯥꯒꯤ ꯃꯁꯥꯗ ꯇꯧꯔꯛꯈꯤꯕ ꯃꯌꯥꯝꯗꯨꯅ ꯇꯞꯊꯧ ꯍꯥꯏꯕꯗꯤ ꯌꯥꯗ꯭ꯔꯦ꯫ ꯆꯥꯛ ꯆꯥꯅꯕ ꯐꯅ ꯊꯦꯝꯅꯕ ꯍꯣꯠꯅꯩ, ꯑꯗꯨꯕꯨ ꯎꯄꯥꯏ ꯂꯩꯇꯦ꯫ ꯍꯦꯟꯔꯤ ꯃꯇꯣꯝꯇ ꯂꯩꯍꯧꯕꯗꯣ ꯀꯔꯤ ꯇꯧꯔꯝꯒꯅꯤ ꯈꯟꯅ ꯀꯞꯇꯨꯅ ꯂꯩ꯫ ꯃꯇꯝꯗꯨ ꯐꯅ ꯊꯦꯡꯖꯤꯜꯂꯛꯂꯦ, ꯅꯨꯃꯤꯗꯥꯡ ꯑꯣꯏꯁꯤꯜꯂꯛꯂꯕꯅꯤ꯫ ꯄꯤꯛꯇ꯭ꯔꯨ ꯂꯩꯅꯥꯈꯣꯏꯗ ꯑꯗꯨꯃꯛ ꯂꯩꯔꯤ, ꯐꯃꯨꯡꯗ ꯇꯨꯃꯤꯟꯅ ꯇꯨꯝꯂꯒ꯫ ꯂꯩꯅꯥꯒꯤ ꯃꯃꯥ ꯆꯪꯉꯛꯑꯒ, "ꯄꯤꯛꯇ꯭ꯔꯨ, ꯆꯥꯛꯁꯦ ꯈꯔ ꯆꯥꯊꯣꯛꯑꯣ ꯂꯥꯎ, ꯍꯤꯗꯥꯛ ꯒꯨꯂꯤ ꯆꯥꯅꯕ꯫ ꯅꯁꯥꯗꯣ ꯑꯗꯨꯃꯥꯏꯅ ꯁꯨꯝ ꯂꯩꯔꯗꯤ ꯌꯥꯔꯔꯣꯏꯌꯦ꯫" "ꯃꯃꯥ, ꯑꯩ ꯆꯥꯛ ꯆꯥꯅꯤꯡꯗꯦ꯫" "ꯍꯩ ꯍꯩ, ꯂꯥꯎ ꯂꯥꯎ, ꯃꯃꯥꯅꯅꯦ ꯆꯥꯛ ꯊꯤꯕꯤꯔꯝꯂꯕꯅꯤ꯫ ꯅꯁꯥꯗꯣ ꯁꯣꯛꯆꯤꯜꯂꯦꯅꯦ ꯅꯪꯕꯣ, ꯆꯥꯛꯀ ꯑꯃꯨꯛ ꯆꯥꯗ꯭ꯔꯕꯗꯤꯅꯦ ꯐꯤꯕꯝ ꯇꯥꯔꯔꯣꯏ꯫" ꯄꯤꯛꯇ꯭ꯔꯨ ꯀꯞꯂꯤ ꯀꯞꯂꯤ, "ꯑꯩꯈꯣꯏ ꯗꯗꯥꯗꯣ ꯌꯨꯝꯗ ꯂꯩꯔꯝꯒꯗ꯭ꯔꯥ? ꯃꯥ ꯆꯥꯛ ꯆꯥꯔꯝꯃꯣꯏ꯫" "ꯌꯨꯝꯗ ꯂꯩꯍꯧꯗꯦ ꯍꯥꯏꯅꯦ, ꯅꯪ ꯕꯕꯥ ꯆꯠꯂꯒ ꯌꯦꯡꯉꯨꯔꯕꯅꯤ꯫ ꯀ꯭ꯂꯕꯀꯤ ꯃꯤꯁꯤꯡꯒꯅꯦ ꯇꯧꯔꯒ ꯍꯪꯅꯔꯤꯕꯅꯤ꯫" ꯄꯦꯇ꯭ꯔꯣ ꯄꯥꯈꯠꯅ, "ꯑꯩꯈꯣꯏ ꯗꯗꯥ ꯃꯥꯡꯈ꯭ꯔꯕꯣ? ꯃꯃꯥ, ꯗꯗꯥ ꯀꯥꯏꯗ ꯆꯠꯈ꯭ꯔꯒꯦ?" "ꯃꯥꯡꯉꯣꯏ, ꯃꯥꯡꯉꯣꯏ, ꯃꯁꯤ ꯑꯃꯗ ꯂꯩꯔꯝꯅꯤ꯫ ꯂꯩꯀꯥꯏꯒꯤ ꯀ꯭ꯂꯕꯀꯤ ꯃꯤꯁꯤꯡ ꯇꯧꯔꯒꯅꯦ ꯊꯤꯅꯔꯤ ꯍꯥꯏꯕꯅꯤ꯫" ꯇꯥꯂꯛꯇꯨꯗ ꯂꯩꯅꯥꯒꯤ ꯃꯄꯥꯅ ꯃꯃꯥꯕꯨ ꯀꯧꯊꯣꯛꯈꯤ꯫ "ꯅꯠꯇꯦ, ꯅꯪꯕꯨ ꯉꯥꯎꯔꯕ꯭ꯔꯣ? ꯑꯉꯥꯡꯁꯤꯒꯤ ꯍꯧꯖꯤꯛ ꯑꯣꯏꯔꯤꯕ ꯐꯤꯕꯝꯁꯤꯗ ꯑꯗꯨꯕꯨ ꯍꯥꯏꯕ ꯌꯥꯕ ꯋꯥꯔꯣ?" "ꯈꯔ ꯐꯒꯗ꯭ꯔꯅ ꯇꯧꯕꯅꯤ꯫ ꯅꯠꯇꯦ, ꯀꯃꯥꯏꯅ ꯇꯧꯔꯒꯦ ꯑꯉꯥꯡꯗꯨꯕꯨ?" ꯂꯩꯅꯥꯒꯤ ꯃꯄꯥꯗꯣ ꯃꯊꯥ ꯁꯥꯅ, "ꯈꯪꯗ꯭ꯔꯦ ꯇꯧꯔꯤꯁꯦ꯫ ꯍꯦꯟꯔꯤꯁꯦ ꯋꯥꯈꯜꯗꯤ ꯇꯥꯃꯟꯗꯦꯗ꯫ ꯌꯨꯝꯗꯁꯨ ꯂꯩꯇꯦ꯫ ꯂꯩꯀꯥꯏꯒꯤ ꯀꯩꯗ ꯍꯪꯅꯕ ꯌꯥꯕ ꯍꯪꯅꯔꯒ ꯊꯤꯔꯦ, ꯐꯪꯗ꯭ꯔꯦ꯫ ꯍꯧꯖꯤꯛ ꯍꯧꯖꯤꯛ ꯀꯗꯥꯏ ꯀꯗꯥꯏ ꯂꯩꯔꯝꯅꯤ ꯈꯪꯗ꯭ꯔꯤ꯫ ꯀ꯭ꯂꯕꯀꯤ ꯅꯍꯥꯁꯤꯡ ꯄꯨꯔꯞ ꯇꯧꯔꯒꯅꯦ, ꯅꯥꯔꯛꯀꯨꯝꯕ ꯃꯤ ꯆꯪꯅꯗꯕ ꯃꯐꯝꯒꯨꯝꯕꯗ ꯀꯟꯅ ꯊꯤꯅꯔꯤꯕꯅꯤ꯫ ꯑꯉꯥꯡꯁꯤꯗꯗꯤꯅꯦ ꯈꯪꯍꯟꯕ ꯌꯥꯕ ꯅꯠꯇꯦ, ꯑꯃꯨꯛ ꯕꯦꯔꯥ ꯀꯥꯗꯅ꯫" ꯄꯤꯛꯇ꯭ꯔꯨ ꯂꯩꯅꯥꯅ ꯊꯦꯝꯅꯧꯗꯅ ꯆꯥꯛ ꯄꯤꯖꯅꯕ ꯀꯟꯅ ꯍꯣꯠꯅꯩ꯫ "ꯀꯩꯁꯨ ꯇꯧꯔꯣꯏ ꯕꯥ, ꯆꯥꯛꯁꯦ ꯈꯔ ꯆꯥꯁꯦ꯫" "ꯂꯩꯅꯥ, ꯗꯗꯥꯅ ꯇꯧꯔꯤꯁꯦ ꯀꯩꯅꯣ? ꯑꯩ ꯒ꯭ꯌꯥꯟ ꯇꯥꯗ꯭ꯔꯦ꯫ ꯌꯥꯝ ꯋꯥꯏꯌꯦ꯫ ꯑꯁꯤꯒꯨꯝꯕ ꯃꯇꯝꯁꯤꯗ ꯑꯩꯒꯤ ꯏꯃꯥ ꯕꯕꯥꯒꯗꯣ ꯂꯩꯔꯝꯃꯗꯤ ꯀꯌꯥꯝ ꯅꯨꯡꯉꯥꯏꯔꯝꯅꯤ꯫ ꯃꯈꯣꯏꯅ ꯗꯗꯥꯕꯨ ꯐꯠꯇꯕ ꯇꯧꯗꯅꯕ ꯐꯨ ꯆꯩꯔꯒ ꯋꯥꯔꯛꯑꯝꯒꯅꯤ꯫" "ꯑꯗꯨꯃꯥꯏ ꯍꯥꯏꯅꯨꯁꯦ, ꯗꯗꯥꯗꯣ ꯀꯩꯝꯇ ꯇꯧꯔꯝꯃꯣꯏꯌꯦ꯫" "ꯃꯥ ꯌꯥꯝ ꯐꯠꯇꯦ꯫ ꯂꯩꯅꯥ, ꯑꯩꯅ ꯀꯔꯝꯕ ꯐꯤꯕꯝꯗ ꯂꯩꯔꯝꯒꯅꯤ ꯍꯥꯏꯕ ꯃꯥ ꯈꯪꯗꯦ꯫ ꯑꯁꯨꯛ ꯌꯥꯝꯅ ꯋꯥꯕꯁꯦ ꯀꯩꯅꯣ? ꯃꯇꯝ ꯑꯃ ꯑꯩꯈꯣꯏ ꯆꯥꯕ ꯐꯪꯗ ꯆꯔꯥ ꯅꯥꯝꯃ ꯀꯌꯥ ꯍꯦꯜꯂꯛꯈꯤꯕ ꯃꯇꯝꯗꯣ, ꯑꯁꯤ ꯌꯧꯅ ꯋꯥꯔꯧꯈꯤꯗꯦ꯫" "ꯄꯤꯛꯇ꯭ꯔꯨ, ꯗꯗꯥꯗꯣ ꯂꯩꯖꯔꯝꯃꯤꯁꯦ꯫ ꯑꯗꯨꯒꯅꯦ, ꯕꯕꯥꯈꯣꯏ ꯃꯌꯥꯝꯅ ꯒ꯭ꯌꯥꯟ ꯇꯥꯅꯕ ꯐꯖꯅ ꯉꯥꯡꯅꯍꯟꯒꯦꯕ꯫ ꯆꯥꯛ ꯈꯔ ꯆꯥꯁꯤ ꯂꯥꯛꯑꯣ꯫ ꯉꯔꯥꯡꯗꯩ ꯅꯪ ꯆꯥꯛ ꯆꯥꯗ꯭ꯔꯤꯕ ꯅꯠꯇ꯭ꯔꯥ? ꯂꯥꯛꯑꯣ꯫" ꯄꯤꯛꯇ꯭ꯔꯨ ꯆꯥꯛ ꯆꯥꯁꯦ ꯍꯥꯏꯕ ꯁꯨꯛꯌꯥ ꯌꯥꯗ꯭ꯔꯦ꯫ ꯑꯗꯨꯕꯨ ꯂꯩꯅꯥꯅ ꯀꯞꯄꯒ ꯊꯦꯝꯕꯗꯩ ꯆꯥꯛ ꯆꯥꯅꯕ ꯍꯧꯒꯠꯂꯛꯂꯦ꯫ ꯃꯁꯥꯗꯣ ꯌꯥꯝ ꯊꯤꯅ ꯁꯣꯟꯖꯤꯟꯈ꯭ꯔꯦ꯫ ꯆꯥꯛꯈꯨꯝꯗ ꯑꯅꯤꯗꯨꯒꯤ ꯆꯥꯛꯇꯣ ꯁꯦꯝ ꯁꯥꯔꯒ, "ꯄꯤꯛꯇ꯭ꯔꯨ, ꯆꯥꯊꯣꯛꯑꯣ, ꯆꯥꯊꯣꯛꯑꯣ꯫ ꯍꯤꯗꯥꯛ ꯒꯨꯂꯤ ꯆꯥꯅꯕ꯫ ꯀꯔꯤꯝꯇ ꯈꯟꯒꯅꯨꯀꯣ, ꯑꯩꯈꯣꯏ ꯃꯌꯥꯝ ꯂꯩꯔꯤꯁꯤꯗꯤ ꯏꯆꯥꯒꯤ꯫" ꯋꯥꯍꯩꯗꯨꯗ ꯍꯦꯟꯅ ꯄꯤꯛꯇ꯭ꯔꯨ ꯆꯥꯛꯇꯣ ꯍꯨꯛꯄ ꯉꯝꯗꯅ ꯀꯞꯂꯛꯏ꯫ ꯃꯥꯒꯤ ꯃꯃꯥ ꯂꯩꯔꯝꯃꯗꯤ ꯃꯥꯅ ꯉꯁꯤ ꯋꯥꯔꯤꯕ ꯃꯌꯥꯝꯁꯦ ꯈꯔꯗ ꯑꯣꯏꯔꯁꯨ ꯐꯔꯝꯒꯅꯤ ꯈꯜꯂꯤ꯫ ꯆꯥꯛ ꯆꯥꯔꯤꯉꯩ ꯇꯥꯂꯛꯇꯨꯗ ꯂꯩꯀꯥꯏꯒꯤ ꯅꯍꯥ ꯀꯌꯥ ꯑꯅꯤ ꯑꯃꯅꯤ ꯆꯦꯟꯁꯤꯜꯂꯛꯇꯨꯅ ꯄꯥꯎ ꯄꯤꯔꯔꯦ꯫ "ꯍꯦꯟꯔꯤꯗꯣ ꯁꯤꯖꯤꯟꯅꯗ꯭ꯔꯕ ꯋꯥꯇꯔ ꯁꯄ꯭ꯂꯥꯏꯒꯤ ꯑꯁꯣꯡꯕ ꯃꯅꯤꯡꯗꯣ, ꯑꯗꯨꯗ ꯑꯣꯗꯤ ꯆꯠꯂꯒ ꯇꯥ ꯂꯩꯔꯝꯃꯤ꯫" ꯋꯥꯍꯩꯗꯨꯗ ꯏꯃꯨꯡꯗ ꯆꯥꯛ ꯆꯥꯔꯤꯕ ꯄꯤꯛꯇ꯭ꯔꯨ ꯆꯥꯔꯝꯂꯤꯕ ꯆꯥꯛꯇꯣ ꯈꯪꯉꯥ ꯍꯥꯏ꯫ ꯂꯩꯅꯥꯅ ꯄꯥꯈꯠꯅ ꯏꯁꯤꯡ ꯄꯤꯊꯛꯏ꯫ ꯄꯤꯛꯇ꯭ꯔꯨ ꯃꯁꯥꯗꯣ ꯒ꯭ꯌꯥꯟ ꯇꯥꯗ ꯃꯈꯨꯠ ꯄꯥꯎ ꯍꯥꯝꯗꯅ ꯐꯨꯛ ꯍꯧꯒꯠꯂꯒ ꯍꯥꯏꯔꯛꯂꯤꯕ ꯃꯐꯝꯗꯨ ꯇꯝꯅ ꯍꯣꯠꯇꯅ ꯆꯦꯜꯂꯛꯏ꯫ ꯇꯨꯡꯗ ꯃꯌꯥꯝꯁꯨ ꯇꯥꯟꯅꯔꯛꯂꯤ꯫ ꯁꯣꯝꯗꯅ ꯃꯈꯣꯏꯒ ꯀꯥꯞꯃꯤꯟꯅꯔꯤꯉꯩ ꯍꯦꯟꯔꯤ ꯑꯣꯗꯤ ꯆꯠꯄꯗꯒꯤ ꯄꯥꯈꯠꯅ ꯒ꯭ꯌꯥꯟ ꯂꯥꯛꯅꯕꯅꯤ ꯍꯥꯏꯅ ꯃꯈꯣꯡ ꯃꯈꯨꯠ ꯅꯣꯏꯕ ꯑꯃꯗꯤ ꯃꯈꯜ ꯃꯊꯦꯜ ꯀꯌꯥ ꯇꯧꯈꯤꯕꯁꯤꯅ ꯍꯦꯟꯔꯤꯗ ꯁꯣꯛꯆꯤꯟꯈ꯭ꯔꯦ꯫ ꯂꯩꯀꯥꯏꯒꯤ ꯀ꯭ꯂꯕꯀꯤ ꯃꯤ ꯃꯌꯥꯝ ꯂꯥꯛꯄꯗ ꯃꯈꯣꯏꯗꯤ ꯃꯐꯝꯗꯨ ꯊꯥꯗꯣꯛꯂꯒ ꯆꯦꯟꯅꯈꯤꯕꯅꯤ꯫ ꯍꯦꯟꯔꯤ ꯃꯇꯣꯝꯇ ꯇꯥꯔꯒ ꯂꯩꯔꯝꯂꯤ꯫ ꯂꯩꯀꯥꯏꯒꯤ ꯃꯤꯁꯤꯡꯗꯨꯅ ꯃꯥꯕꯨ ꯊꯦꯡꯅꯕꯗꯗꯤ ꯂꯩꯔꯤꯕ ꯐꯤꯕꯝꯗꯣ ꯃꯈꯣꯏꯅ ꯄꯥꯏꯕ ꯐꯥꯎ ꯇꯟꯅꯔꯦ꯫ ꯃꯆꯤꯟ ꯃꯌꯥ ꯀꯣꯡꯒꯣꯜ ꯕ꯭ꯔꯤ ꯕ꯭ꯔꯤ ꯀꯥꯕ ꯑꯃꯗꯤ ꯃꯈꯣꯏꯅ ꯐꯨꯔꯤꯠ ꯈꯣꯡꯒ꯭ꯔꯥꯎ ꯂꯧꯊꯣꯛꯂꯒ ꯒ꯭ꯌꯥꯟ ꯂꯥꯛꯅꯕ ꯃꯁꯥ ꯏꯪꯍꯜꯂꯤꯕꯅꯤ ꯍꯥꯏꯅ ꯇꯧꯔꯝꯂꯤꯕꯗꯣ ꯃꯈꯣꯏꯒꯤ ꯋꯥꯈꯜꯗ ꯍꯦꯟꯔꯤ ꯀꯟꯕ ꯉꯝꯃꯔꯣꯏ ꯍꯥꯏꯅ ꯈꯟꯅꯈ꯭ꯔꯦ꯫ ꯈꯔꯅꯗꯤ ꯁꯤꯈ꯭ꯔꯁꯅꯨ ꯍꯥꯏꯕꯁꯨ ꯌꯥꯎꯔꯤ꯫ ꯈꯔ ꯑꯃꯅ ꯅꯨꯡꯉꯥꯏꯇꯅ ꯃꯀꯣꯛꯇ ꯏꯁꯤꯡ ꯊꯥꯔꯒ ꯂꯥꯛꯅꯩ꯫ ꯑꯁꯨꯛ ꯐꯤꯕꯝ ꯀꯥꯏꯅ ꯂꯩꯔꯤꯕꯗꯣ ꯀꯅꯥꯃꯠꯇꯅ ꯃꯥꯕꯨ ꯍꯣꯁꯄꯤꯇꯥꯜꯗ ꯄꯨꯕꯤꯕꯒꯦ ꯍꯥꯏꯕ ꯈꯟꯗ꯭ꯔꯦ꯫ ꯃꯌꯥꯝ ꯑꯣꯝꯁꯤꯜꯂꯤꯕꯗꯨꯗ ꯄꯤꯛꯇ꯭ꯔꯨ ꯆꯦꯟꯁꯤꯜꯂꯛꯏ꯫ ꯍꯦꯟꯔꯤꯒꯤ ꯃꯇꯧꯗꯨꯗ ꯂꯋꯥꯏ ꯁꯥꯠꯈ꯭ꯔꯦ꯫ ꯁꯣꯔ ꯍꯣꯟꯕ ꯉꯝꯕꯣꯏ ꯉꯝꯗꯕꯣꯏ ꯇꯧꯔꯒ ꯇꯥꯔꯒ ꯂꯩꯔꯤꯕꯗꯨ ꯎꯕꯗ, "ꯗꯗꯥ, ꯀꯩꯗꯧꯔꯒꯦ? ꯍꯧꯒꯠꯂꯣꯁꯦ꯫ ꯑꯩ ꯂꯥꯛꯑꯦ꯫ ꯌꯨꯝ ꯆꯠꯂꯁꯦ, ꯍꯧꯒꯠꯂꯣ꯫ ꯑꯩꯅ ꯀꯧꯕ ꯈꯨꯝꯕ ꯗꯗꯥ꯫" ꯃꯌꯥꯝꯗꯨ ꯅꯨꯡꯉꯥꯏꯇꯅ ꯇꯤꯉꯛ ꯇꯤꯉꯛ ꯌꯦꯡꯒ ꯂꯩꯔꯤ꯫ ꯃꯈꯣꯏꯅ ꯍꯦꯟꯔꯤ ꯀꯟꯕ ꯉꯝꯂꯣꯏ ꯍꯥꯏꯕꯒꯤ ꯋꯥꯈꯜꯗꯅꯤ꯫ "ꯗꯗꯥ, ꯍꯧꯒꯠꯂꯨꯁꯦ꯫ ꯀꯀꯥ, ꯑꯩꯈꯣꯏ ꯗꯗꯥꯁꯦ ꯗꯣꯛꯇꯔꯗ ꯑꯝꯇ ꯄꯨꯕꯤꯌꯨ꯫ ꯃꯥ, ꯗꯥꯃꯅꯤ, ꯗꯗꯥꯁꯦ ꯀꯩꯅꯣꯝ ꯇꯧꯔꯦ꯫ ꯑꯝꯇ ꯗꯣꯛꯇꯔꯗ ꯄꯨꯕꯤꯌꯨ꯫" ꯍꯦꯟꯔꯤ ꯁꯣꯔ ꯍꯣꯟꯕ ꯉꯝꯂꯛꯇꯕꯩ ꯐꯤꯕꯝ ꯁꯣꯛꯆꯤꯜꯂꯛꯂꯦ꯫ ꯃꯈꯣꯡꯗꯨ ꯀꯥꯎꯕꯁꯨ ꯍꯧꯔꯛꯏ꯫ ꯑꯗꯨꯕꯨ ꯃꯗꯨ ꯎꯕꯗ ꯄꯤꯛꯇ꯭ꯔꯨ ꯃꯌꯥꯝꯗꯨꯗ ꯀꯟꯅ ꯍꯥꯏꯕꯗꯩ ꯃꯇꯧꯗꯨ ꯌꯦꯡꯕ ꯉꯝꯗ ꯒꯥꯔꯤ ꯀꯧꯅꯕ ꯀꯟꯅ ꯂꯥꯡꯅꯔꯛꯂꯦ꯫ ꯑꯃꯅ ꯑꯃꯗ ꯊꯪꯖꯤꯟꯅꯗꯅ ꯂꯩꯅꯔꯤ꯫ ꯂꯩꯅꯥꯈꯣꯏꯁꯨ ꯄꯥꯈꯠꯅ ꯃꯄꯥꯈꯣꯏꯅ ꯒꯥꯔꯤ ꯊꯤꯕ ꯆꯦꯟꯅꯔꯦ꯫ ꯄꯤꯛꯇ꯭ꯔꯨꯗꯤ ꯑꯉꯥꯎꯕꯤ ꯍꯥꯏꯗꯨ ꯑꯣꯏꯔꯦ꯫ ꯃꯕꯨꯡꯒꯤ ꯊꯋꯥꯏ ꯃꯥꯡꯂꯗ꯭ꯔꯥ ꯍꯥꯏꯕꯁꯤꯅ꯫ ꯇꯥꯂꯛꯇꯨꯗ ꯊꯦꯝꯕꯤꯒꯤ ꯃꯄꯥ ꯇꯣꯝꯕꯤꯁꯨ ꯊꯕꯛ ꯑꯃ ꯂꯥꯛꯄꯩ ꯃꯄꯥ ꯆꯥꯔꯨꯔꯦ꯫ ꯃꯥꯅ ꯒꯥꯔꯤ ꯊꯧꯔꯛꯄꯗꯩ ꯃꯌꯥꯝꯅ ꯂꯝꯈꯥꯡꯗꯩ ꯐꯥꯗꯨꯅ ꯄꯨꯔꯛꯄꯅꯤ꯫ ꯍꯦꯟꯔꯤꯕꯨ ꯒꯥꯔꯤꯗ ꯍꯥꯞꯀꯠꯇꯨꯅ ꯀ꯭ꯂꯕꯀꯤ ꯃꯤ ꯈꯔꯒ ꯇꯧꯔꯒ ꯍꯣꯁꯄꯤꯇꯥꯜ ꯇꯝꯅ ꯄꯨꯔꯛꯂꯤ꯫ ꯏꯃꯥꯔꯖꯦꯟꯁꯤ ꯍꯦꯛ ꯄꯨꯁꯤꯟꯈꯤꯕꯒ ꯄꯤꯛꯇ꯭ꯔꯨ ꯂꯥꯏ ꯈꯨꯔꯨꯝꯅꯕ ꯂꯩꯔꯤ꯫ ꯇꯣꯝꯕꯤꯁꯨ ꯆꯪꯁꯤꯜꯂꯛꯂꯒ, ꯏꯆꯥꯗꯤ ꯀꯔꯤ ꯃꯤꯡ ꯀꯧꯕ?" "ꯕꯕꯥ, ꯄꯤꯛꯇ꯭ꯔꯨ ꯀꯧꯏ꯫ ꯗꯗꯥꯒꯤ ꯃꯤꯡꯅ ꯍꯦꯟꯔꯤ꯫" "ꯀꯞꯀꯅꯨ꯫ ꯀꯩꯁꯨ ꯇꯧꯔꯣꯏꯗ꯫ ꯁꯦ, ꯅꯪꯒꯤ ꯏꯃꯥ ꯕꯕꯥꯗꯤ?" "ꯃꯃꯥꯁꯨ ꯕꯕꯥꯁꯨ ꯑꯃꯠꯇ ꯂꯩꯇ꯭ꯔꯦ꯫" ꯋꯥꯍꯩꯗꯨ ꯇꯥꯕꯗ ꯇꯣꯝꯕꯤ ꯅꯨꯡꯉꯥꯏꯇ꯭ꯔꯗꯨꯅ ꯃꯈꯥ ꯇꯥꯅ ꯃꯉꯣꯟꯗ ꯋꯥ ꯍꯪꯗ꯭ꯔꯦ꯫ ꯉꯥꯛꯇꯨꯗ ꯍꯦꯟꯔꯤ ꯒ꯭ꯌꯥꯟ ꯂꯥꯛꯏ ꯍꯥꯏꯕꯗꯩ ꯄꯤꯛꯇ꯭ꯔꯨ ꯃꯅꯨꯡ ꯆꯪꯂꯛꯏ꯫ ꯍꯦꯟꯔꯤ ꯄꯤꯛꯇ꯭ꯔꯨꯒꯤ ꯃꯁꯛ ꯎꯕꯗ ꯏꯀꯥꯏ ꯅꯨꯡꯁꯤ ꯌꯥꯅꯅ ꯃꯆꯜꯒꯤ ꯃꯁꯛꯇꯨ ꯐꯥꯎ ꯌꯦꯡꯕ ꯉꯝꯗ ꯃꯃꯥꯏꯗꯨ ꯂꯩꯊꯣꯛꯑꯒ ꯀꯞꯆꯔꯛꯏ꯫ "ꯗꯗꯥ, ꯇꯁꯦꯡꯅ ꯍꯦꯟꯔꯤ ꯃꯆꯜꯗ ꯂꯥꯜꯂꯦ" ꯍꯥꯏꯅ ꯐꯥꯎ ꯍꯥꯏꯖꯕ ꯉꯝꯗ ꯇꯨꯃꯤꯟ ꯀꯞꯂꯤ꯫ ꯄꯤꯛꯇ꯭ꯔꯨ ꯃꯕꯨꯡꯒꯤ ꯃꯈꯨꯠ ꯄꯥꯏꯔꯒ, "ꯗꯗꯥ, ꯍꯦꯟꯔꯤꯅ ꯑꯩꯁꯦ ꯑꯁꯨꯛ ꯐꯠꯇ꯭ꯔꯤꯕꯁꯦ ꯀꯩꯒꯤꯅꯣ? ꯑꯁꯨꯛ ꯌꯥꯝ ꯐꯠꯇꯕ ꯑꯩꯕꯨ ꯀꯩꯒꯤꯅꯣ ꯑꯩꯅ ꯀꯟꯕꯤꯔꯤꯕꯅꯣ? ꯁꯤꯈꯤꯕꯗ ꯃꯇꯤꯛ ꯆꯥꯔꯕꯅꯤ꯫ ꯑꯩꯅ ꯃꯔꯝ ꯑꯣꯏꯔꯒ ꯅꯪꯕꯨ ꯍꯟꯖꯤꯟ ꯍꯟꯖꯤꯟ ꯑꯋꯥꯕ ꯑꯣꯏꯕ ꯄꯥꯝꯗꯦ꯫" ꯄꯤꯛꯇ꯭ꯔꯨ ꯃꯉꯛ ꯍꯥꯏꯔꯒ, "ꯀꯩꯒꯤ ꯑꯗꯨꯝꯅ ꯍꯥꯏꯅꯣ ꯗꯗꯥ? ꯑꯩꯅ ꯍꯧꯖꯤꯛ ꯐꯪꯂꯤꯕ ꯆꯩꯅꯥꯁꯦ ꯗꯗꯥꯅ ꯑꯩ ꯊꯥꯗꯣꯛꯂꯒ ꯆꯠꯈ꯭ꯔꯕꯗꯤ ꯑꯩ ꯀꯔꯤ ꯑꯣꯏꯍꯧꯒꯅꯤ? ꯈꯪꯕ꯭ꯔꯥ ꯗꯗꯥ? ꯑꯩꯁꯦ ꯀꯅꯥꯒ ꯂꯩꯍꯧꯗꯣꯏꯅꯣ? ꯑꯩꯒꯤ ꯀꯔꯤꯁꯨ ꯈꯟꯗꯕ꯭ꯔꯥ ꯗꯗꯥ?" "ꯄꯥꯞ ꯆꯦꯜꯂꯕ ꯑꯩꯒꯤ ꯏꯆꯜꯁꯤꯅ ꯏꯆꯜꯒꯤ ꯃꯐꯝꯗ ꯀꯔꯝꯅ ꯂꯥꯜꯂꯦ ꯍꯥꯏꯅ ꯑꯃꯨꯛ ꯍꯥꯏꯖꯒꯅꯤ? ꯑꯩ ꯅꯪꯒꯤ ꯅꯃꯥꯡꯗ ꯉꯁꯤꯗꯤ ꯃꯥꯏꯊꯤꯕ ꯃꯤꯁꯛ ꯑꯣꯏꯔꯦ꯫ ꯗꯗꯥꯁꯦ ꯍꯤꯡꯕꯗ ꯃꯇꯤꯛ ꯆꯥꯗ꯭ꯔꯦ꯫" ꯃꯕꯨꯡ ꯃꯆꯜ ꯑꯅꯤꯗꯣ ꯄꯦꯟꯗꯕ, ꯅꯨꯡꯉꯥꯏꯇꯕ, ꯋꯥꯔꯧꯅꯕ ꯄꯨꯝꯅꯃꯛ ꯍꯥꯏꯅꯗꯨꯅ ꯀꯞꯃꯤꯟꯅꯩ꯫ ꯑꯎꯕꯁꯤꯡꯅ ꯃꯕꯨꯡ ꯃꯆꯜꯒꯤ ꯃꯇꯧꯗꯨ ꯌꯦꯡꯕ ꯉꯝꯗ꯭ꯔꯦ꯫ ꯍꯦꯟꯔꯤ ꯃꯆꯜꯒꯤ ꯃꯀꯣꯛ ꯄꯥꯏꯔꯒ, "ꯉꯁꯤ ꯑꯩꯅ ꯏꯄꯥ ꯏꯄꯨ ꯄꯜꯂꯒ ꯏꯆꯜꯒꯤ ꯀꯣꯛ ꯄꯥꯏꯔꯒ ꯋꯥꯁꯛꯂꯤ꯫ ꯃꯇꯨꯡꯗ ꯑꯁꯤꯒꯨꯝꯕ ꯐꯠꯇꯕ ꯊꯕꯛꯁꯦ ꯑꯃꯨꯛ ꯇꯧꯒꯦ ꯈꯜꯂꯛꯄꯗ ꯑꯩ ꯑꯩꯒꯤ ꯑꯔꯣꯏꯕ ꯑꯣꯏꯁꯅꯨ꯫" ꯇꯣꯝꯕꯤꯁꯨ ꯃꯃꯤꯠꯇꯩ ꯃꯄꯤ ꯁꯤꯟꯊꯔꯛꯏ, ꯃꯆꯤꯟꯗ ꯁꯣꯜꯂꯤ꯫ "ꯑꯩꯒꯤ ꯏꯆꯥꯅ ꯃꯃꯥ ꯑꯃ ꯋꯥꯠꯄꯒꯤ ꯅꯨꯡꯉꯥꯏꯇ꯭ꯔꯤꯕꯁꯤꯗꯤ ꯀꯔꯤꯁꯨ ꯑꯣꯏꯔꯝꯗ꯭ꯔꯦ꯫ ꯉꯁꯤ ꯑꯩꯅ ꯎꯔꯤꯕ ꯃꯃꯥꯁꯨ ꯃꯄꯥꯁꯨ ꯂꯩꯇꯕ ꯃꯕꯨꯡ ꯃꯆꯜ ꯑꯅꯤꯁꯤꯒꯤ ꯃꯇꯧꯁꯦ ꯀꯌꯥꯗ ꯅꯨꯡꯁꯤꯔꯤꯕ꯫ ꯃꯈꯣꯏ ꯀꯔꯝꯕ ꯐꯤꯕꯝꯗ ꯂꯩꯔꯝꯒꯅꯤ? ꯃꯄꯥ ꯃꯃꯥ ꯂꯩꯇꯕꯒꯤ ꯑꯋꯥꯕꯗꯤ ꯇꯣꯛꯈ꯭ꯔꯒ ꯃꯈꯣꯏꯒꯤ ꯆꯥꯅ ꯊꯛꯅꯕ ꯍꯣꯠꯅꯕꯗ꯫" ꯍꯦꯟꯔꯤ ꯇꯣꯝꯕꯤꯈꯣꯏꯒꯤ ꯃꯅꯥꯛ ꯆꯪꯁꯤꯜꯂꯛꯏ꯫ ꯍꯦꯟꯔꯤ ꯉꯁꯥꯏꯗ ꯌꯦꯡꯁꯤꯜꯂꯨꯗꯦ꯫ ꯇꯣꯝꯕꯤ ꯎꯕꯗ ꯄꯥꯈꯠꯅ, "ꯑꯉꯥꯡ, ꯃꯥꯗꯤ ꯀꯃꯥꯏꯅ?" ꯄꯤꯛꯇ꯭ꯔꯨ ꯉꯁꯥꯏ ꯊꯣꯛꯈꯤꯕ ꯋꯥꯔꯤ ꯄꯨꯝꯅꯃꯛ ꯂꯤꯔꯦ, ꯃꯥꯅ ꯃꯐꯝꯁꯤꯗ ꯂꯩꯔꯝꯕꯗꯣ꯫ ꯍꯦꯟꯔꯤ ꯏꯀꯥꯏꯕꯅ ꯃꯃꯥꯏ ꯍꯪꯒꯠꯄ ꯐꯥꯎ ꯉꯝꯗ꯭ꯔꯦ꯫ ꯑꯗꯨꯕꯨ ꯇꯣꯝꯕꯤꯅ ꯁꯤ ꯃꯁꯛ ꯈꯪꯉꯨꯕ ꯅꯠꯇꯦ꯫ ꯍꯥꯟꯅ ꯎꯈ꯭ꯔꯕꯁꯨ ꯐꯖꯅ ꯊꯦꯡꯅꯔꯒ ꯈꯪꯅꯕ ꯅꯠꯇꯕꯅ ꯂꯥꯛꯁꯤꯟꯕ ꯉꯝꯗ꯭ꯔꯦ꯫ ꯍꯧꯖꯤꯛ ꯍꯦꯟꯔꯤꯒꯤ ꯆꯪꯕ ꯄꯩꯁꯥ ꯅꯨꯡꯁꯥ ꯄꯨꯝꯅꯃꯛ ꯄꯨꯛꯆꯦꯜ ꯆꯥꯎꯔꯕ ꯇꯣꯝꯕꯤꯅ ꯄꯨꯊꯣꯛꯂꯒ ꯄꯤꯔꯦ꯫ ꯍꯤꯗꯥꯛ ꯐꯥꯎ ꯂꯩꯕꯤ꯫ ꯍꯦꯟꯔꯤ ꯏꯀꯥꯏꯅ, "ꯕꯕꯥ, ꯃꯇꯦꯡꯁꯦ ꯄꯨꯟꯁꯤꯗ ꯀꯥꯎꯕ ꯉꯝꯃꯔꯣꯏ꯫ ꯅꯆꯥꯅ ꯅꯣꯡꯃꯗꯤ ꯁꯣꯏꯗꯅ ꯏꯄꯥꯒꯤ ꯂꯃꯟꯁꯦ ꯁꯤꯡꯕ ꯉꯝꯕ ꯑꯣꯏꯖꯒꯦ꯫" ꯇꯣꯝꯕꯤ ꯅꯣꯛꯃꯤ ꯅꯣꯛꯃꯤ ꯇꯧꯔꯒ, "ꯃꯁꯤꯗꯤ ꯃꯤꯑꯣꯏꯕ ꯑꯃ ꯑꯣꯏꯅ ꯑꯉꯝ ꯑꯉꯝꯕ ꯃꯇꯦꯡ ꯄꯥꯡꯅꯕꯅꯤ꯫ ꯅꯪꯒꯤꯁꯨ ꯑꯩꯉꯣꯟꯗ ꯄꯥꯡꯕ ꯉꯝꯕ ꯃꯇꯦꯡ ꯂꯥꯛꯀꯅꯤ ꯅꯣꯡꯃ꯫" ꯑꯁꯨꯝꯅ ꯍꯦꯟꯔꯤ ꯗꯣꯛꯇꯔꯅ ꯗꯤꯆꯥꯔꯖ ꯇꯧꯕꯗꯒꯤ ꯃꯈꯣꯏꯅ ꯂꯥꯛꯈꯤꯕ ꯀ꯭ꯂꯕꯀꯤ ꯅꯍꯥ ꯑꯃꯅꯤꯗꯨꯒ ꯇꯧꯔꯒ ꯍꯦꯟꯔꯤꯈꯣꯏꯕꯨ ꯃꯌꯨꯝ ꯐꯥꯎꯕ ꯊꯤꯟꯕꯤꯔꯛꯂꯦ꯫ ꯄꯤꯛꯇ꯭ꯔꯨ ꯍꯦꯟꯔꯤꯒꯤ ꯃꯅꯥꯛꯇ ꯍꯦꯟꯗꯣꯛꯇ꯭ꯔꯦ꯫ ꯃꯕꯨꯡꯒꯤ ꯁꯦꯕꯥ ꯋꯥꯅ ꯇꯧꯖꯔꯤ꯫ ꯑꯍꯤꯡꯒ ꯇꯨꯝꯅꯤ ꯈꯪꯗꯅ ꯁꯪꯂꯒ ꯂꯩ꯫ ꯃꯥꯕꯨ ꯊꯥꯗꯣꯛꯂꯒ ꯆꯠꯈꯤꯗ꯭ꯔꯥ ꯍꯥꯏꯕꯁꯤꯒꯤ ꯑꯀꯤꯕꯅ꯫ "ꯑꯉꯥꯡ, ꯅꯪꯁꯨ ꯇꯨꯝꯅꯕ ꯇꯧꯔꯣꯗꯅ꯫" "ꯗꯗꯥ ꯇꯨꯝꯃꯣ, ꯑꯩ ꯁꯨꯝ ꯁꯪꯒꯦ, ꯇꯨꯝꯁꯨ ꯇꯨꯝꯅꯤꯡꯗꯦ꯫" ꯍꯦꯟꯔꯤꯁꯨ ꯇꯞꯅ ꯇꯞꯅ ꯁꯨꯝ ꯇꯨꯝꯊꯈ꯭ꯔꯦ꯫ ꯄꯤꯛꯇ꯭ꯔꯨ ꯃꯕꯨꯡꯕꯨ ꯌꯦꯡꯅ ꯌꯦꯡꯅ ꯃꯃꯤꯠꯇꯒꯤ ꯃꯄꯤ ꯁꯤꯟꯊꯔꯛꯂꯤ꯫ ꯃꯥꯒꯤ ꯄꯦꯟꯗꯕ ꯅꯨꯡꯉꯥꯏꯇꯕ ꯃꯌꯥꯝꯗꯣ ꯍꯥꯏꯖꯅꯤꯡꯏ꯫ ꯑꯗꯨꯕꯨ ꯃꯕꯨꯡꯅ ꯃꯥ ꯊꯥꯗꯣꯛꯂꯒ ꯆꯠꯈꯤꯗ꯭ꯔꯥ ꯍꯥꯏꯕꯁꯤꯒꯤ ꯑꯀꯤꯕꯅ ꯀꯔꯤꯁꯨ ꯍꯥꯏꯗ ꯐꯨꯝꯖꯤꯜꯂꯒ ꯊꯝꯒꯦ ꯈꯟꯈ꯭ꯔꯦ꯫ ꯃꯊꯪꯒꯤ ꯅꯨꯃꯤꯠꯅꯤ꯫ ꯍꯦꯟꯔꯤ ꯃꯁꯥꯗꯣ ꯈꯔ ꯅꯨꯡꯉꯥꯏꯇꯅ ꯍꯧꯒꯠꯂꯛꯏ꯫ ꯃꯆꯜꯕꯨ ꯌꯦꯡꯖꯔꯛꯂꯤ꯫ ꯎꯗꯕꯗꯨꯗ ꯊꯤꯔꯛꯏ꯫ "ꯑꯉꯥꯡ! ꯑꯉꯥꯡ!" ꯃꯁꯥꯗꯣ ꯄꯥꯈꯠꯂꯛꯏ꯫ ꯉꯥꯛꯇꯪ ꯀꯣꯏꯂꯩ ꯂꯩꯔꯒ ꯃꯅꯤꯡ ꯃꯌꯥꯒꯗꯣ ꯌꯦꯡꯂꯤ꯫ "ꯄꯤꯛꯇ꯭ꯔꯨ!" ꯄꯤꯛꯇ꯭ꯔꯨ ꯏꯪꯈꯣꯜꯗꯒꯤ ꯇꯍꯥꯗ ꯄꯥꯈꯠꯅ ꯆꯦꯟꯁꯤꯜꯂꯛꯏ꯫ "ꯗꯗꯥ, ꯀꯩꯗꯧꯔꯒꯦ?" ꯃꯥꯅꯁꯨ ꯃꯕꯨꯡꯕꯨ ꯀꯔꯤꯒꯨꯝꯕ ꯈꯔ ꯇꯧꯔꯕ꯭ꯔꯥ ꯈꯟꯅ ꯆꯦꯜꯂꯛꯄꯅꯤ꯫ ꯑꯅꯤꯗꯣ ꯇꯤꯡꯉꯛ ꯇꯤꯡꯉꯛ ꯌꯦꯡꯅꯔꯛꯏ꯫ ꯑꯃꯨꯛꯁꯨ ꯃꯕꯨꯡ ꯃꯆꯜꯗꯣ ꯌꯦꯡꯅꯔ ꯅꯣꯛꯏ꯫ ꯃꯈꯣꯏꯅꯤꯒꯤ ꯑꯃꯅ ꯑꯃꯕꯨ ꯎꯅꯗꯕ ꯄꯥꯈꯠꯄ ꯃꯇꯧꯗꯣ ꯈꯪꯖꯩ꯫ ꯀꯔꯤꯁꯨ ꯂꯩꯇꯕ ꯐꯠꯇꯕ ꯄꯣꯠꯁꯛ ꯈꯔꯅ ꯃꯁꯤ ꯄꯨꯝꯅꯃꯛꯁꯦ ꯃꯥꯡꯍꯜꯂꯝꯒꯗ꯭ꯔꯥ ꯍꯥꯏꯕꯒꯤ ꯑꯀꯤꯕ ꯂꯩꯇꯕꯁꯨ ꯅꯠꯇꯦ꯫ ꯄꯤꯛꯇ꯭ꯔꯨꯅ ꯍꯦꯟꯔꯤꯕꯨ ꯁꯝꯂꯒ ꯄꯨꯔꯛꯂꯤ꯫ "ꯗꯗꯥ, ꯇꯨꯃꯤꯟꯅ ꯍꯤꯞꯄꯒ ꯂꯩꯌꯨ ꯌꯥꯗ꯭ꯔꯣ?" "ꯗꯗꯥꯗꯤ ꯅꯪ ꯎꯗꯕꯗ ꯄꯥꯈꯠꯂꯨꯔꯦ꯫ ꯑꯉꯥꯡ, ꯅꯪ ꯗꯗꯥꯕꯨ ꯍꯧꯖꯤꯛꯐꯥꯎ ꯋꯥꯔꯧꯔꯤꯕ꯭ꯔꯥ?" ꯄꯤꯛꯇ꯭ꯔꯨ ꯃꯕꯨꯡꯕꯨ ꯃꯨꯟꯅ ꯌꯦꯡꯂꯛꯏ꯫ ꯃꯃꯣꯟ ꯅꯣꯛꯂꯛꯂꯤ꯫ ꯃꯤꯠꯂꯨ ꯄꯤꯔꯥꯡꯗꯤ ꯏꯍꯧꯏ꯫ ꯊꯃꯣꯏꯗ ꯐꯨꯝꯂꯒ ꯍꯥꯏꯅꯤꯡꯕ ꯀꯌꯥ ꯊꯝꯃꯤ ꯍꯥꯏꯕꯁꯦ ꯄꯤꯔꯥꯡꯗꯨꯅ ꯇꯥꯛꯂꯤ꯫ ꯄꯨꯝꯅꯃꯛ ꯂꯣꯠꯁꯤꯜꯂꯒ ꯃꯥꯒꯤ ꯁꯦꯝꯖꯤꯟꯕ ꯃꯤꯅꯣꯛꯇꯣ ꯅꯣꯛꯂꯒ, "ꯗꯗꯥ, ꯑꯩ ꯋꯥꯔꯧꯕ ꯑꯃꯠꯇ ꯂꯩꯇꯤꯌꯦ꯫ ꯑꯩꯒꯤ ꯈ꯭ꯋꯥꯏꯗꯒꯤ ꯑꯀꯤꯕꯗꯤ ꯗꯗꯥꯅ ꯑꯩꯉꯣꯟꯗꯒꯤ ꯂꯥꯞꯅ ꯆꯠꯈꯤꯗ꯭ꯔꯥ ꯍꯥꯏꯕꯒꯤ ꯑꯀꯤꯕꯗꯤ ꯑꯩ ꯂꯩꯌꯦ꯫" ꯍꯦꯟꯔꯤ ꯃꯆꯜꯒꯤ ꯇꯥꯔꯛꯂꯤꯕ ꯃꯄꯤꯗꯣ ꯇꯩꯊꯣꯛꯄꯤꯔꯒ, "ꯉꯁꯤ ꯍꯥꯏꯕ ꯅꯨꯃꯤꯠꯁꯤꯗꯒꯤꯅꯦ, ꯏꯆꯜꯒꯤ ꯃꯤꯠꯇꯒꯤ ꯄꯤ ꯇꯥꯍꯜꯂꯔꯣꯏ꯫ ꯊꯣꯛꯑꯁꯦ, ꯁ꯭ꯀꯨꯜ ꯆꯠꯅꯕ ꯂꯣꯏꯁꯤꯜꯂꯁꯤ꯫" ꯄꯤꯛꯇ꯭ꯔꯨ ꯉꯛꯅ, "ꯀꯩꯅꯣ, ꯅꯁꯥꯗꯨꯒ ꯀꯃꯥꯏꯅ ꯆꯠꯇꯣꯏꯅꯣ? ꯑꯩꯁꯨ ꯂꯦꯞꯀꯦ ꯇꯧꯕꯅꯦ꯫ ꯉꯁꯤ ꯍꯌꯦꯡꯁꯤꯗꯤ ꯂꯦꯞꯄꯁꯦ꯫" "ꯃꯗꯨ ꯌꯥꯗꯦ꯫ ꯍꯧꯖꯤꯛ ꯊꯣꯛꯏꯕ ꯂꯥꯟꯖꯥꯎꯁꯦ ꯁꯤꯒꯤ ꯍꯧꯔꯛꯐꯝ ꯑꯩꯅꯤ꯫ ꯀꯩꯒꯨꯝꯕ ꯑꯩꯅ ꯁ꯭ꯀꯨꯜ ꯆꯠꯇ꯭ꯔꯗꯤ ꯃꯈꯣꯏꯅ ꯁꯣꯏꯗꯅ ꯑꯩꯁꯦ ꯀꯤꯗꯅ ꯂꯥꯛꯇꯕ ꯑꯣꯏꯅ ꯈꯟꯈ꯭ꯔꯅꯤ꯫" "ꯗꯗꯥꯁꯤꯗꯤ ꯀꯩꯁꯨ ꯇꯧꯔꯣꯏ ꯍꯥꯏꯔꯒ ꯅꯪ ꯅꯁꯥ ꯌꯥꯝ ꯁꯣꯜꯂꯦ꯫" "ꯑꯩꯒꯤꯗꯃꯛꯇ ꯅꯪ ꯂꯩꯔꯤꯁꯤꯗꯤ꯫ ꯅꯪ ꯌꯥꯎꯔꯤꯉꯩ ꯑꯩꯅ ꯀꯅꯥꯝꯇꯁꯨ ꯀꯤꯒꯗꯕ ꯅꯠꯇꯦ꯫ ꯃꯇꯝ ꯑꯃꯒꯤ ꯕꯣꯁꯀꯤ ꯕꯤꯒ ꯁꯤꯁꯇꯔꯗꯣ ꯑꯃꯨꯛ ꯍꯧꯔꯁꯦ꯫" ꯑꯁꯨꯝꯅ ꯃꯕꯨꯡ ꯃꯆꯜꯗꯨꯁꯨ ꯁ꯭ꯀꯨꯜ ꯂꯣꯏꯁꯤꯟꯕꯒ ꯂꯣꯏꯔꯒ ꯊꯣꯔꯛꯂꯤ꯫ ꯄꯤꯛꯇ꯭ꯔꯨꯅ ꯉꯁꯤꯗꯤ ꯁꯥꯏꯀꯜꯗꯣ ꯊꯧꯔꯒ ꯂꯥꯛꯂꯤ꯫ ꯅꯨꯡꯇꯤꯒꯤ ꯃꯇꯧꯒꯨꯝꯅ ꯍꯦꯟꯔꯤ ꯈꯔ ꯋꯥꯠꯂꯤꯉꯩꯗ ꯀꯨꯝꯊꯍꯧꯔꯦ꯫ ꯄꯤꯛꯇ꯭ꯔꯨ ꯁꯥꯏꯀꯜꯗꯣ ꯊꯧꯔꯒ ꯆꯪꯉꯛꯄꯗ ꯅ꯭ꯌꯨꯇꯟ ꯉꯁꯤꯁꯨ ꯆꯪꯗꯅ ꯂꯦꯞꯂꯒ ꯂꯩꯔꯝꯂꯤ꯫ ꯑꯗꯨ ꯎꯕꯗ ꯄꯤꯛꯇ꯭ꯔꯨ ꯈꯣꯏꯗꯧ ꯁꯥꯎꯒꯠꯂꯕꯅꯤ꯫ ꯍꯟꯅ ꯐꯥꯎ ꯌꯦꯡꯗꯅ ꯇꯨꯃꯤꯟꯅ ꯁꯥꯏꯀꯜꯗꯣ ꯏꯟꯁꯤꯜꯂꯛꯏ꯫ ꯅ꯭ꯌꯨꯇꯟ ꯃꯁꯥꯗꯣ ꯀꯤꯊꯤ ꯀꯤꯔꯨꯝ ꯇꯧꯔꯒ ꯏꯀꯥꯏꯔꯞ ꯇꯧꯅ ꯆꯪꯁꯤꯜꯂꯛꯑꯒ, "ꯄꯤꯛꯇ꯭ꯔꯨ꯫" ꯄꯤꯛꯇ꯭ꯔꯨ ꯁꯥꯎꯅꯤꯡꯅ, "ꯀꯩ ꯄꯥꯝꯒꯦ ꯅꯪ?" ꯅ꯭ꯌꯨꯇꯟꯅ ꯇꯞꯅ, "ꯅꯠꯇꯦ, ꯑꯩ ꯉꯔꯥꯡ꯫" ꯋꯥꯗꯨ ꯍꯥꯏꯕ ꯂꯣꯏꯕ ꯅꯪꯗꯦ, ꯄꯤꯛꯇ꯭ꯔꯨꯅ ꯇꯤꯈꯠꯇꯅ ꯂꯥꯎꯔꯛꯏ, "ꯅꯪꯒꯤ ꯑꯗꯨꯒꯨꯝꯕ ꯎꯠꯄꯥꯠ ꯈꯗ꯭ꯔꯛ ꯃꯗ꯭ꯔꯛꯇꯣ ꯇꯧꯔꯛꯀꯅꯣ꯫ ꯉꯁꯤ ꯅꯪ ꯒꯨꯂꯤ ꯆꯥꯔꯛꯇꯕ꯭ꯔꯥ?" ꯅ꯭ꯌꯨꯇꯟ ꯋꯥ ꯉꯥꯡꯕ ꯉꯝꯗ ꯄꯤꯛꯇ꯭ꯔꯨꯗ ꯃꯃꯤꯠꯅ ꯐꯥꯎ ꯌꯦꯡꯕ ꯉꯝꯗ꯭ꯔꯦ꯫ "ꯑꯩ ꯅꯉꯣꯟꯗ ꯀꯩꯅꯣꯝꯇ ꯁꯦꯡꯗꯣꯛꯀꯦ ꯇꯧꯕꯅꯦ, ꯅꯠꯇ꯭ꯔꯗꯤ ꯁꯨꯝ ꯂꯥꯟꯅ ꯈꯟꯅꯔꯅꯤ꯫" "ꯎꯁꯤꯠꯇꯕꯗꯣ ꯄꯪꯇꯧ ꯇꯧꯔꯛꯀꯅꯣ꯫ ꯅꯪꯒꯤ ꯂꯥꯡꯗ ꯍꯦꯛꯇ ꯊꯨꯒꯗꯕ ꯃꯤꯗꯣ ꯑꯩꯗꯤ ꯅꯠꯇꯦ꯫" ꯁꯤ ꯍꯥꯏꯔꯒ ꯄ꯭ꯔꯞ ꯄ꯭ꯔꯞ ꯆꯪꯈ꯭ꯔꯦ꯫ ꯅ꯭ꯌꯨꯇꯟꯁꯨ ꯇꯨꯃꯤꯟꯅ ꯇꯨꯡꯗ ꯆꯪꯉꯛꯏ꯫ ꯀ꯭ꯂꯥꯁ ꯃꯅꯨꯡꯗꯅꯤ ꯈꯠꯅꯕꯗ ꯂꯨꯆꯤꯡꯕ ꯑꯣꯏꯔꯤꯕ ꯅꯨꯄꯥ ꯑꯅꯤꯗꯣ ꯉꯁꯤꯗꯤ ꯑꯣꯖꯥꯅ ꯅꯝꯗꯅ ꯐꯝꯃꯤꯟꯅꯍꯜꯂꯤ꯫ ꯖꯣꯅꯤꯅ ꯇꯞꯅ ꯍꯦꯟꯔꯤꯗ ꯆꯤꯔꯣꯜ ꯇꯧꯔꯛꯏ꯫ "ꯊꯥꯡ ꯌꯦꯠꯂꯝꯅꯤꯀꯣ, ꯅꯪ ꯈꯔ ꯆꯦꯛꯁꯤꯜꯂꯨ ꯅꯤꯄꯥ꯫" ꯍꯦꯟꯔꯤ ꯃꯁꯥꯗꯨ ꯅꯨꯡꯉꯥꯏꯇꯕꯒ ꯇꯞꯅ, "ꯉꯥꯏꯈꯣꯗ, ꯅꯪ ꯑꯃꯁꯨ꯫" ꯅ꯭ꯌꯨꯇꯟꯗꯤ ꯇꯨꯃꯤꯟꯅ ꯐꯝꯂꯒ ꯂꯩ, ꯋꯥ ꯃꯆꯦꯠ ꯑꯃꯠꯇ ꯐꯥꯎ ꯉꯥꯡꯗꯅ꯫ ꯑꯗꯨ ꯎꯕꯗ ꯂꯩꯔꯤꯕꯁꯤꯡꯗꯨꯅ ꯅ꯭ꯌꯨꯇꯟꯒꯤ ꯃꯔꯝꯆꯠꯇꯨ ꯆꯤꯟꯐꯥ ꯄꯨꯔꯦ꯫ ꯗꯥꯏꯃꯟꯅ, "ꯉꯁꯤꯗꯤ ꯃꯥ ꯒꯨꯂꯤ ꯋꯥꯠꯂꯦꯍꯦ, ꯃꯤ ꯐꯨꯅꯕꯗꯤ ꯇꯣꯛꯑꯅꯤ꯫" ꯔꯣꯀꯤꯅ, "ꯀꯅꯥ ꯈꯪꯅꯤ, ꯀ꯭ꯂꯥꯁ ꯑꯃꯨꯛ ꯇꯧꯔꯤꯉꯩ ꯂꯥꯛꯑꯗꯤ?" ꯗꯥꯏꯃꯟꯅ, "ꯑꯩꯗꯤ ꯄꯦꯟꯁꯤꯅꯅꯦ ꯆꯛ ꯆꯛ ꯊꯤꯟꯗꯠꯂꯒꯅꯦ ꯃꯤ ꯍꯥꯠꯂꯅꯤꯍꯦ ꯉꯁꯤꯗꯤ꯫" "ꯌꯥꯔꯦ ꯁꯅꯥ ꯏꯕꯨꯡꯉꯣ, ꯑꯩꯈꯣꯏ ꯇꯤꯝꯗꯩ ꯅꯪ ꯉꯁꯤ ꯔꯤꯖꯥꯏꯟ ꯇꯧꯔꯣ ꯅꯪ꯫" ꯍꯦꯟꯔꯤꯗꯤ ꯉꯁꯤ ꯀꯅꯥꯒꯨꯝꯕ ꯑꯃꯗ ꯌꯦꯡꯗ꯭ꯔꯦ꯫ ꯃꯥꯒꯤ ꯃꯤꯠꯌꯦꯡꯗꯣ ꯊꯦꯝꯕꯤꯗ ꯊꯝꯂꯛꯂꯤ꯫ ꯃꯉꯣꯟꯗ ꯌꯦꯡꯂꯛꯄ꯭ꯔꯥ ꯈꯟꯅ ꯁꯨꯝ ꯂꯩꯊꯣꯛ ꯂꯩꯊꯣꯛ ꯇꯧꯕ ꯎꯕꯗ ꯖꯦꯝꯁꯅ, "ꯅꯪꯒꯤꯁꯦ ꯁꯥꯔ ꯃꯤꯔꯣ?" ꯍꯦꯟꯔꯤ ꯉꯛꯅ, "ꯀꯩꯕꯨꯅꯣ?" ꯖꯦꯝꯁ ꯊꯦꯝꯕꯤꯒ ꯄ꯭ꯔꯤꯇꯤꯒꯗ ꯏꯪꯒꯤꯠ ꯇꯧꯔꯛꯏ꯫ ꯑꯗꯨ ꯎꯕꯗ ꯍꯦꯟꯔꯤ ꯅꯣꯛꯂꯒ, "ꯃꯤ ꯑꯣꯏꯗꯣꯏꯅꯤ꯫" ꯖꯦꯝꯁꯇꯣ ꯊꯦꯝꯕꯤꯗ ꯐꯠ ꯑꯣꯟꯁꯤꯜꯂꯒ, "ꯊꯦꯝꯕꯤ, ꯍꯦꯟꯔꯤꯅ ꯀꯧꯔꯤ꯫" ꯍꯦꯟꯔꯤ ꯃꯃꯤꯠ ꯂꯥꯎꯊꯣꯛꯑꯒ, "ꯍꯦ, ꯃꯁꯤꯗꯤ!" ꯊꯦꯝꯕꯤ ꯌꯦꯡꯂꯛꯄꯗ ꯏꯀꯥꯏꯅ ꯅꯣꯛꯁꯤꯜꯂꯛꯏ꯫ "ꯀꯩ ꯍꯥꯏꯒꯦ?" ꯍꯦꯟꯔꯤ ꯇꯞꯅ, "ꯆꯥꯛ ꯆꯥꯔꯛꯄ꯭ꯔꯅ ꯍꯪꯒꯦ ꯇꯧꯕ꯫" ꯋꯥꯍꯩꯗꯨꯗ ꯖꯦꯝꯁꯀ ꯖꯣꯅꯤꯒꯗꯣ ꯏꯟꯅꯔꯒ ꯊꯤꯛ ꯊꯤꯛ ꯅꯣꯛꯂꯛꯏ꯫ ꯖꯣꯅꯤꯅ ꯀꯔꯦꯝꯅꯔꯒ, "ꯍꯣ ꯅꯣꯡ, ꯑꯣ ꯅꯣꯡ, ꯅꯣꯡ ꯅꯪ ꯆꯨꯔꯅꯣ, ꯅꯣꯡ ꯅꯪꯅ ꯆꯨꯔꯗꯤ ꯍꯌꯦꯡꯗꯤ ꯀꯔꯝ ꯆꯠꯀꯅꯤ?" ꯍꯦꯟꯔꯤꯅ ꯁꯨꯛꯂꯒ, "ꯇꯥꯅꯤꯡꯗꯦ, ꯃꯇꯥꯡ ꯃꯇꯝ ꯆꯥꯗꯦ, ꯈꯣꯟꯖꯦꯜꯗꯨꯒ ꯁꯨꯔꯗꯨꯒ꯫" ꯖꯣꯅꯤ ꯁꯨꯛꯂꯒ, "ꯂꯝ ꯀ꯭ꯔꯤꯁꯅ ꯑꯣꯈꯥꯛ ꯁꯦꯡꯉꯦ, ꯉꯔꯥꯡꯒꯤꯗꯨꯅ ꯀꯝꯗꯧꯕ?" ꯍꯦꯟꯔꯤꯅ, "ꯍꯧꯔꯛꯑꯕ ꯑꯃꯨꯛ?" ꯖꯣꯅꯤꯅ, "ꯃꯌꯥꯝꯅꯗꯤ ꯅꯪꯁꯦ ꯄꯤꯛꯇ꯭ꯔꯨꯒ ꯀꯣꯏꯅꯩꯌꯦꯅ ꯂꯣꯏꯔꯦ ꯑꯃꯨꯛꯇꯣꯏꯕ, ꯗꯦꯠꯀ ꯂꯣꯟꯅ ꯇꯧꯋꯦ ꯍꯥꯏꯔꯤꯅꯦ꯫" "ꯍꯩꯅꯗꯦꯀꯣ, ꯋꯥꯊꯤ ꯇꯧꯅꯨ ꯌꯥꯔꯦ, ꯇꯨꯃꯤꯟ ꯂꯩꯔꯣ꯫" ꯉꯁꯥꯏꯗꯒꯤ ꯉꯥꯡꯂꯤ ꯃꯌꯥꯝꯗꯣ ꯄ꯭ꯔꯤꯇꯤ ꯇꯥꯔꯤꯕꯗꯤ ꯈꯣꯏꯗꯧ ꯁꯨꯝ ꯁꯥꯎꯒꯠꯂꯛꯏ꯫ ꯍꯦꯟꯔꯤꯗ ꯀꯜꯂꯛꯄ ꯈꯝꯕꯟꯕ ꯐꯥꯎꯔꯤꯕꯅꯤ꯫ ꯇꯧꯔꯒꯦ ꯃꯇꯥꯒꯨꯝ ꯅ꯭ꯌꯨꯇꯟꯗ ꯑꯣꯟꯁꯤꯜꯂꯒ, "ꯍꯅꯤ꯫" ꯅ꯭ꯌꯨꯇꯟ ꯍꯟꯅ ꯐꯥꯎ ꯌꯦꯡꯂꯛꯇꯦ, ꯃꯥꯒꯤ ꯇꯧꯐꯝ ꯊꯣꯛꯄ ꯁꯨꯝ ꯇꯧꯔ ꯂꯩ꯫ ꯃꯗꯨ ꯎꯕꯗ ꯄ꯭ꯔꯤꯇꯤ ꯃꯌꯥꯝ ꯃꯥꯡꯗ ꯏꯀꯥꯏꯔꯛꯂꯦ꯫ ꯀꯔꯤ ꯅꯨꯡꯒꯤ ꯀꯧꯔꯤꯕꯅꯣ ꯑꯗꯨ ꯇꯥꯔꯦ ꯇꯞꯅ ꯑꯃꯨꯛꯁꯨ꯫ "ꯇꯥꯕ꯭ꯔꯣ?" ꯖꯣꯅꯤꯅ ꯅ꯭ꯌꯨꯇꯟꯗ ꯀꯛ ꯀꯛ ꯊꯤꯜꯂꯒ, "ꯑꯁꯣꯝꯗ ꯀꯧꯔꯤ ꯃꯥꯜꯂꯦ꯫" ꯅ꯭ꯌꯨꯇꯟ ꯂꯩꯊꯣꯛꯑꯒ ꯄ꯭ꯔꯤꯇꯤꯗ ꯌꯦꯡꯂꯛꯏ, ꯑꯗꯨꯒ, "ꯀꯅꯥ, ꯑꯩꯕꯨꯔꯣ?" ꯋꯥꯍꯩꯗꯨꯗ ꯇꯥꯕꯗ ꯍꯦꯟꯔꯤꯒꯤ ꯃꯤꯁꯤꯡꯗꯣ ꯆꯥꯟꯁ ꯂꯧꯔꯒ ꯋꯥ ꯋꯥ ꯂꯥꯎꯔꯛꯏ꯫ ꯃꯇꯧꯗꯨꯗ ꯅ꯭ꯌꯨꯇꯟꯒꯤ ꯃꯤꯁꯤꯡꯗꯣ ꯇꯨꯃꯤꯟꯅ ꯂꯩ, ꯋꯥꯗꯤ ꯉꯥꯡꯗꯦ꯫ ꯄ꯭ꯔꯤꯇꯤꯗꯤ ꯏꯀꯥꯏꯕꯅ ꯃꯁꯥꯗꯣ ꯄꯦꯔꯤ ꯄꯦꯔꯤ ꯇꯧꯔꯒ, "ꯀꯩꯅꯣ ꯅꯪꯅ ꯉꯁꯤ ꯑꯃꯨꯛ ꯇꯧꯔꯤꯁꯦ?" ꯅ꯭ꯌꯨꯇꯟ ꯁꯨꯛꯂꯞ ꯇꯧꯔꯒ, "ꯀꯩꯗꯧꯔꯒꯦ? ꯑꯩ ꯂꯥꯏꯔꯤꯛ ꯇꯧꯔꯤꯅꯤꯁꯦ꯫" ꯍꯦꯟꯔꯤꯗꯨ ꯐꯝꯃꯤꯟꯅꯔꯤꯕ ꯅꯨꯄꯥꯗꯨꯅ ꯉꯥꯡꯉꯛꯏꯕ ꯋꯥꯗꯨꯗ ꯅꯣꯛꯅꯤꯡꯂꯛꯂꯦ, ꯈꯪꯖꯤꯜꯂꯒ ꯂꯩ꯫ ꯄ꯭ꯔꯤꯇꯤꯗꯨ ꯁꯥꯎꯅ ꯆꯩꯔꯛꯏ, "ꯅꯪꯒꯤꯁꯦ ꯑꯩꯉꯣꯟꯗ ꯁꯥꯟꯅꯔꯤꯕ ꯍꯥꯏꯗꯨꯔꯣ? ꯑꯩꯒꯤ ꯅꯨꯡꯁꯤꯅꯕꯁꯨ ꯅꯪꯅ ꯊꯨꯒꯥꯏꯕ, ꯑꯗꯨꯒ ꯑꯩꯕꯨꯁꯨ ꯉꯁꯤꯅ ꯅꯪ..." ꯇꯟꯖꯥꯗꯨꯃꯛꯇꯗꯅꯤ ꯄꯤꯛꯇ꯭ꯔꯨ ꯃꯃꯥꯟꯅꯕꯤ ꯑꯃꯒ ꯋꯥꯁꯔꯨꯝ ꯆꯠꯄꯩ ꯂꯥꯛꯄꯗꯣ꯫ ꯅ꯭ꯌꯨꯇꯟ ꯒ꯭ꯌꯥꯟ ꯇꯥꯗ ꯐꯨꯛ ꯍꯧꯒꯠꯂꯛꯏ꯫ ꯑꯗꯨꯕꯨ ꯎꯕꯗ ꯃꯌꯥꯝꯗꯨ ꯌꯦꯡꯊꯣꯔꯛꯄꯗ ꯄꯤꯛꯇ꯭ꯔꯨ ꯎꯔꯛꯂꯦ꯫ ꯄ꯭ꯔꯤꯇꯤ ꯄꯦꯔꯤ ꯄꯦꯔꯤ ꯇꯧꯔꯒ, "ꯅꯪꯅ ꯑꯩꯕꯨꯁꯨ ꯅꯨꯡꯁꯤꯕ ꯁꯥꯔꯒ ꯁꯥꯟꯅꯔꯝꯕ꯫ ꯉꯁꯤꯗꯤ ꯅꯪ ꯅꯪꯒꯤ ꯑꯁꯦꯡꯕꯗꯣ ꯂꯣꯏꯅ ꯍꯥꯏꯗꯣꯛꯀꯦ ꯑꯩ꯫" ꯄ꯭ꯔꯤꯇꯤ ꯍꯦꯟꯔꯤꯗ ꯑꯣꯟꯁꯤꯜꯂꯒ ꯅ꯭ꯌꯨꯇꯟ ꯃꯈꯣꯏ ꯑꯅꯤꯅ ꯁꯤꯟꯈꯤꯕ ꯃꯌꯥꯝꯗꯣ ꯇꯝꯃꯤ꯫ "ꯕꯣꯁ, ꯃꯥꯅꯅꯦ ꯑꯩꯈꯣꯏ ꯑꯅꯤꯒꯤ ꯅꯨꯡꯁꯤꯕ ꯊꯨꯒꯥꯏꯔꯤꯁꯦ, ꯑꯗꯨꯒ ꯃꯥꯅ ꯑꯩꯕꯨ ꯁꯥꯟꯅꯕꯤꯔꯝꯂꯦ꯫" ꯍꯦꯟꯔꯤ ꯆꯤꯝꯕꯥꯜꯗꯨ ꯅꯣꯛꯐꯦꯠ ꯇꯧꯔꯛꯏ꯫ ꯄ꯭ꯔꯤꯇꯤ ꯑꯗꯨ ꯎꯕꯗ ꯍꯔꯥꯎꯕꯒꯤ ꯄꯟꯈꯩ ꯂꯩꯇ꯭ꯔꯦ꯫ ꯃꯥꯕꯨ ꯑꯃꯨꯛ ꯕꯣꯁꯅ ꯅꯨꯡꯁꯤꯕꯤꯔꯅꯤ ꯈꯟꯕꯗ꯫ ꯖꯣꯅꯤꯒ ꯖꯦꯝꯁꯀꯗ ꯑꯣꯟꯁꯤꯜꯂꯛꯂꯒ ꯃꯉꯛ ꯍꯥꯏꯔꯛꯏ, "ꯀꯅꯥꯅꯣ ꯃꯥꯁꯦ?" ꯖꯦꯝꯁ ꯈꯣꯏꯁꯨ ꯈꯪꯗꯦ ꯍꯥꯏꯅ ꯃꯉꯛꯇꯨ ꯅꯣꯝꯂꯛꯏ꯫ ꯍꯦꯟꯔꯤ ꯀꯟꯅ ꯅꯣꯛꯊꯣꯔꯛꯏ꯫ "ꯅꯪꯁꯤꯕꯨ ꯀꯔꯝꯕ ꯂꯥꯏꯅ ꯁꯥꯔꯛꯄ ꯃꯤꯅꯣꯕ? ꯅꯪꯕꯨ ꯁꯥꯔꯤꯕ ꯂꯥꯏꯗꯣ ꯃꯔꯥꯏꯕꯛ ꯊꯤꯕ ꯂꯥꯏ ꯑꯣꯏꯔꯝꯒꯅꯤ꯫" ꯄ꯭ꯔꯤꯇꯤ ꯈꯣꯟꯖꯦꯜ ꯊꯣꯛꯇ, "ꯕꯣꯁ꯫" ꯍꯦꯟꯔꯤꯗꯣ ꯃꯤꯠꯂꯨꯗ ꯏꯍꯧꯗꯨꯅ ꯍꯥꯏꯔꯛꯏ, "ꯄꯥꯞ ꯆꯦꯜꯂꯕ ꯅꯆꯤꯟꯗꯨꯅ ꯕꯣꯁ ꯍꯥꯏꯅ ꯃꯤꯡ ꯀꯧꯔꯤ꯫ ꯑꯅꯤꯔꯛ ꯁꯨꯅ ꯄꯟꯒꯅꯨ꯫ ꯅꯪꯒꯨꯝꯕꯤ ꯅꯨꯄꯤ ꯀꯌꯥ ꯂꯩꯔꯗꯤꯅꯦ, ꯏꯔꯝꯗꯝꯁꯦ ꯁꯨꯡꯆꯥꯎ ꯆꯥꯎꯈꯠꯄ ꯉꯝꯃꯣꯏꯍꯦ꯫" ꯄ꯭ꯔꯤꯇꯤ ꯏꯀꯥꯏ ꯅꯨꯡꯁꯤ ꯌꯥꯅꯅ ꯃꯥꯏꯊꯤꯔꯕ ꯃꯤꯁꯛ ꯑꯃꯒꯨꯝꯅ ꯇꯨꯃꯤꯟꯅ ꯀꯞꯆꯔꯛꯏ꯫ ꯇꯁꯦꯡꯅꯃꯛ ꯅ꯭ꯌꯨꯇꯟꯒꯤ ꯂꯥꯡꯗ ꯊꯣꯛꯈꯤꯕꯅꯤ꯫ ꯃꯁꯤ ꯄꯨꯝꯅꯃꯛ ꯁꯣꯏꯔꯛꯄꯅꯤ ꯍꯥꯏꯕ ꯃꯔꯥꯜ ꯈꯪꯖꯔꯛꯑꯕꯗ꯫ ꯍꯦꯟꯔꯤ ꯃꯈꯧ ꯄꯣꯡꯅ ꯑꯃꯨꯛꯁꯨ ꯍꯥꯏꯔꯛꯂꯤ, ꯑꯩꯒꯤ ꯑꯁꯦꯡꯕ ꯅꯨꯡꯁꯤꯕ ꯃꯥꯡꯕ ꯌꯥꯔꯔꯣꯏꯗꯕ ꯂꯟꯗꯤ ꯕꯣꯁꯀꯤ ꯕꯤꯒ ꯁꯤꯁꯇꯔ꯫" ꯍꯦꯟꯔꯤꯅ ꯍꯥꯏꯔꯤꯕꯗꯣ ꯀꯅꯥꯅꯁꯨ ꯋꯥꯍꯟꯊꯣꯛ ꯈꯪꯕ ꯅꯠꯇꯦ꯫ ꯑꯁꯨꯝꯅ ꯃꯇꯝꯗꯣ ꯍꯧꯈꯤꯔꯝꯃꯤ꯫ ꯀ꯭ꯂꯥꯁꯇꯣ ꯃꯊꯪ ꯃꯊꯪ ꯂꯣꯏꯈꯤꯗꯨꯅ ꯁꯨꯇꯤ ꯊꯥꯕ ꯇꯥꯏꯃꯤꯡꯅꯤ꯫ ꯍꯦꯟꯔꯤꯁꯨ ꯃꯥꯒꯤ ꯃꯔꯨꯞꯁꯤꯡꯒ ꯋꯥꯔꯤ ꯇꯧꯔꯤ꯫ "ꯑꯁꯦꯡꯕꯅꯤ꯫" ꯖꯣꯅꯤꯅ, "ꯀꯩꯅꯣ ꯅꯪꯕꯨ ꯄꯤꯛꯇ꯭ꯔꯨ ꯀꯣꯏꯗ꯭ꯔꯕꯣ? ꯃꯌꯥꯝꯅꯁꯨ ꯄꯤꯛꯇ꯭ꯔꯨꯗ ꯇꯥꯔꯦꯅ ꯍꯥꯏꯔꯤ꯫" ꯖꯦꯝꯁꯅ, "ꯚꯥꯏ, ꯄꯤꯛꯇ꯭ꯔꯨ ꯑꯣꯏꯅ ꯀꯣꯏꯌꯨꯕ꯫ ꯃꯤ ꯑꯉꯥꯡꯁꯦ ꯅꯨꯡꯉꯥꯏꯔꯣꯏꯌꯦ꯫ ꯍꯥꯟꯅꯗꯧꯅ ꯅꯪꯉꯣꯟꯗ ꯇꯥꯟꯅꯕꯗꯨꯁꯨ ꯇꯣꯛꯈ꯭ꯔꯕꯅꯤꯀꯣ꯫" ꯖꯣꯅꯤꯅ ꯑꯃꯨꯛ, "ꯑꯁꯦꯡꯕꯅꯦ ꯚꯥꯏ, ꯅꯪ ꯄꯥꯞ ꯁꯣꯏ ꯄꯨꯅꯤ ꯃꯤ ꯑꯉꯥꯡꯁꯤꯅ ꯅꯨꯡꯁꯤꯔꯤꯁꯦ꯫ ꯉꯔꯥꯡꯁꯨ ꯅꯪꯒꯤꯗꯃꯛ ꯊꯣꯛꯏꯕꯁꯤꯡꯗꯨ ꯌꯦꯡꯉꯨ꯫" "ꯌꯥꯔꯦꯀꯣ, ꯇꯥꯅꯤꯡꯗꯦ, ꯋꯥꯊꯤ ꯋꯥꯔꯦꯝ ꯇꯧꯅꯨ꯫ ꯅꯣꯏꯅ ꯈꯪꯗꯕ ꯌꯥꯝ ꯂꯩ꯫" ꯖꯣꯅꯤ ꯃꯃꯤꯠ ꯂꯥꯎꯊꯣꯛꯂꯒ, "ꯍꯦ, ꯑꯔꯣꯟꯕ ꯃꯔꯤꯒ ꯑꯃꯨꯛ ꯊꯝꯃꯝꯗꯅ ꯅꯪ ꯏꯕꯣ꯫" ꯍꯦꯟꯔꯤꯅ ꯖꯣꯅꯤꯒꯤ ꯃꯀꯣꯛꯇ ꯊꯥꯔꯒ, "ꯃꯤꯅꯥꯏ ꯆꯟꯗꯥ ꯂꯥꯕꯁꯤꯗꯤ ꯅꯆꯤꯟ ꯅꯔꯩꯒ ꯂꯣꯏꯅ ꯀꯦꯜꯂꯅꯤꯍꯦ꯫" ꯁꯣꯝꯗ ꯅ꯭ꯌꯨꯇꯟ ꯄꯤꯛꯇ꯭ꯔꯨ ꯊꯣꯔꯛꯄꯒ ꯆꯪꯁꯤꯜꯂꯛꯇꯨꯅ ꯆꯦ ꯃꯆꯦꯠ ꯑꯃ ꯄꯤ꯫ "ꯏꯆꯟ, ꯁꯤ ꯂꯧꯁꯤꯟꯕꯤꯌꯣ ꯑꯝꯇ꯫" ꯄꯤꯛꯇ꯭ꯔꯨ ꯆꯦꯗꯣ ꯇꯥꯞ ꯄꯥꯏꯔꯒ ꯂꯥꯛꯇꯅ ꯂꯪꯈꯤ꯫ "ꯑꯩꯁꯦ ꯅꯪꯒꯤ ꯅꯃꯤꯠꯇ ꯀꯩ ꯑꯣꯏꯅ ꯎꯒꯦ?" "ꯄꯤꯛꯇ꯭ꯔꯨ, ꯑꯩꯅ ꯍꯥꯏꯕꯁꯦ ꯑꯃꯨꯛꯇ ꯇꯥꯎꯑꯣꯕ ꯅꯪ꯫" ꯑꯗꯨꯒ ꯁꯥꯏꯀꯜꯗꯣ ꯏꯟꯊꯣꯛꯂꯒ ꯄ꯭ꯔꯞ ꯄ꯭ꯔꯞ ꯊꯣꯛꯈ꯭ꯔꯦ, ꯍꯟꯅ ꯐꯥꯎ ꯌꯦꯡꯂꯝꯗꯦ꯫ ꯅ꯭ꯌꯨꯇꯟꯁꯨ ꯎꯄꯥꯏ ꯂꯩꯇꯕ ꯃꯤ ꯑꯃꯒꯨꯝꯅ ꯇꯨꯃꯤꯟꯅ ꯌꯦꯡꯂꯒ ꯂꯩꯍꯧꯏ꯫ ꯃꯌꯥꯝꯗꯨꯁꯨ ꯃꯔꯤ ꯃꯔꯤ ꯂꯣꯏꯅ ꯆꯠꯅꯈ꯭ꯔꯦ꯫ ꯉꯥꯏꯍꯥꯛꯀꯤ ꯇꯨꯡꯗ ꯅ꯭ꯌꯨꯇꯟꯁꯨ ꯌꯨꯝ ꯌꯧꯕꯒ ꯋꯥ ꯂꯥꯟ ꯑꯃꯠꯇ ꯉꯥꯡꯗꯦ꯫ ꯃꯥꯒꯤ ꯀꯥꯗ ꯄ꯭ꯔꯞ ꯄ꯭ꯔꯞ ꯆꯪꯂꯛꯑꯒ ꯃꯈꯨꯠꯇꯨꯅ ꯄꯣꯀꯦꯠꯇ ꯃꯥꯔꯛꯏ꯫ ꯀꯔꯤꯒꯨꯝꯕ ꯑꯃ ꯂꯧꯊꯣꯛꯂꯒ ꯃꯌꯥꯗ ꯊꯣꯛ ꯂꯪꯁꯤꯟꯈꯤ, ꯑꯗꯨꯒ ꯆꯪꯁꯤꯜꯂꯒ ꯃꯤꯡꯁꯦꯜ ꯃꯥꯡꯗꯨꯗ ꯂꯦꯞꯄꯤ꯫ ꯃꯥꯒꯤ ꯃꯁꯛꯇꯨ ꯎꯔ ꯎꯔꯒ ꯃꯃꯤꯠꯇ ꯄꯤꯛꯇ꯭ꯔꯨꯕꯨ ꯎꯔꯛꯏ꯫ ꯑꯃꯨꯛ ꯃꯥꯒꯤ ꯐꯣꯟꯗꯨ ꯂꯧꯊꯣꯛꯂꯒ ꯄ꯭ꯔꯤꯇꯤꯗ ꯀꯣꯜ ꯇꯧꯏ꯫ ꯄ꯭ꯔꯤꯇꯤ ꯄꯥꯏꯔꯛꯄꯒ ꯁꯥꯎꯅ, "ꯑꯩꯕꯨ ꯀꯌꯥꯝ ꯁꯥꯟꯅꯗꯧ ꯋꯥꯠꯂꯤꯒꯦ ꯅꯪ? ꯀꯩꯗꯧꯔꯦ ꯍꯥꯏꯕꯅꯣ ꯅꯪ?" "ꯑꯩꯕꯨ ꯄ꯭ꯂꯦ ꯇꯧꯔꯝꯕ ꯅꯪꯃꯛꯅ꯫ ꯑꯩꯗꯤ ꯅꯪꯕꯨ ꯅꯨꯡꯁꯤꯗꯦ꯫ ꯑꯩꯅ ꯅꯨꯡꯁꯤꯕꯗꯤ ꯕꯣꯁ ꯈꯛꯇꯅꯤ꯫" ꯅ꯭ꯌꯨꯇꯟꯁꯨ ꯁꯥꯎꯅ ꯈꯨꯝꯂꯛꯏ꯫ "ꯍꯩ ꯁꯛꯇꯥ ꯊꯤ, ꯑꯩꯁꯨ ꯅꯪꯕꯨ ꯄꯥꯝꯗꯤ, ꯈꯪꯉꯕ? ꯅꯋꯥ ꯐꯪꯗ ꯂꯩꯕꯗꯨꯗ ꯅꯨꯡꯉꯥꯏꯇꯕꯩ ꯀꯣꯏꯕꯤꯒꯦ ꯇꯧꯕꯅꯤ꯫" "ꯇꯥꯅꯤꯡꯗꯦꯀꯣ, ꯑꯩ ꯑꯝꯇ ꯇꯥꯅꯤꯡꯗꯦ꯫ ꯐꯣꯟꯒ ꯑꯃꯨꯛ ꯍꯟꯅ ꯇꯧꯔꯛꯀꯅꯣ ꯅꯪ꯫" ꯅ꯭ꯌꯨꯇꯟ ꯎꯁꯤꯠꯇꯅ ꯅꯣꯛꯂꯒ, "ꯁꯪꯗꯦ ꯏꯕꯦꯝꯃ, ꯅꯪ ꯀꯩ ꯑꯣꯏꯗꯅ ꯐꯣꯟ ꯇꯧꯔꯛꯇꯣꯏꯕ?" ꯄ꯭ꯔꯤꯇꯤ ꯈꯣꯏꯗꯧ ꯊꯤꯠꯂꯒ, ꯅꯪꯅ ꯄ꯭ꯔꯤꯟꯁꯤꯄꯥꯜꯒꯤ ꯃꯆꯥꯅꯤ ꯀꯥꯏꯅ ꯃꯨꯛꯏꯗꯣ, ꯅꯪꯁꯦ ꯂꯩꯕ ꯉꯝꯕ ꯃꯤꯅꯤ ꯍꯥꯏꯕꯁꯦ ꯈꯪꯗ꯭ꯔ ꯃꯥꯜꯂꯦ꯫" ꯅ꯭ꯌꯨꯇꯟꯗꯣ ꯀꯔꯦꯝꯅꯔꯛꯏ꯫ "ꯑꯣ, ꯅꯪꯁꯦ ꯑꯩ ꯂꯩꯕ ꯉꯝꯕ ꯃꯤ ꯑꯣꯏꯔꯦ꯫ ꯐꯩ ꯐꯩ꯫ ꯑꯗꯨꯁꯨ ꯅꯕꯨꯡꯗꯨꯅ ꯗ꯭ꯔꯒ ꯀꯔꯕꯥꯔ ꯇꯧꯔꯒ, ꯅꯠꯇ꯭ꯔꯣ? ꯍꯦ ꯃꯤꯅꯥꯏ ꯃꯆꯥ, ꯅꯪ ꯑꯩꯁꯦ ꯀꯅꯥꯅꯣ ꯃꯁꯛ ꯈꯪꯍꯟꯕ ꯇꯥꯔꯦꯗꯅ꯫" "ꯈꯪꯗꯅ ꯂꯩꯔꯕꯁꯤꯗ ꯀꯩ ꯑꯃꯨꯛ ꯈꯪꯍꯟꯗꯣꯏ ꯋꯥꯠꯂꯤꯒꯦ, ꯅꯨꯄꯥ ꯆꯣꯞꯄꯤ?" ꯄ꯭ꯔꯤꯇꯤ ꯁꯥꯎꯔꯒ ꯐꯣꯟꯗꯣ ꯀꯛꯊꯠꯂꯤ꯫ "ꯃꯥꯁꯦ ꯑꯩꯅ ꯄꯥꯝꯗꯅꯒ ꯀꯣꯏꯕꯩ ꯅꯤꯡꯉꯤ ꯃꯥꯜꯂꯦꯅꯦ꯫ ꯑꯩꯒꯤ ꯈꯨꯠꯂꯥꯏ ꯑꯣꯏꯅ ꯁꯤꯖꯤꯟꯅꯕꯩ ꯀꯣꯏꯈꯤꯕꯅꯦꯕ꯫ ꯑꯗꯨꯕꯨ ꯈꯨꯠꯂꯥꯏ ꯊꯥꯗ꯭ꯔꯤꯉꯩ ꯈꯨꯠ ꯍꯥꯟꯅ ꯇꯦꯛꯈ꯭ꯔꯦꯗꯅ꯫" ꯅ꯭ꯌꯨꯇꯟ ꯑꯃꯨꯛꯁꯨ ꯃꯌꯥ ꯆꯤꯛꯂꯒ, "ꯑꯉꯥꯡ ꯃꯆꯥ, ꯅꯪꯕꯨꯁꯨ ꯑꯩꯅ ꯂꯦꯝꯅ ꯈꯛꯇꯣꯛꯎꯏ, ꯁꯥꯂꯥ!" ꯑꯁꯨꯝꯅ ꯅꯨꯃꯤꯠꯇꯣ ꯍꯧꯈꯤꯔꯝꯃꯤ, ꯑꯗꯨꯕꯨ ꯉꯁꯤ ꯐꯥꯎꯕ ꯀꯅꯥꯅ ꯀꯅꯥꯅꯣ ꯍꯥꯏꯕ ꯑꯃꯠꯇ ꯈꯪꯅꯗꯅ, ꯑꯃꯅꯁꯨ ꯑꯃꯗ ꯆꯤꯡꯅꯕ, ꯑꯃꯅꯁꯨ ꯑꯃꯗ ꯋꯥꯔꯧꯕ ꯀꯌꯥ ꯇꯧꯔꯒ ꯉꯁꯤꯁꯨ ꯂꯥꯛꯂꯤ꯫ ꯍꯌꯦꯡꯅ ꯑꯃꯨꯛ ꯀꯔꯤ ꯊꯣꯛꯂꯒꯕ?